눈치채 나가나 눈치채라. ꯃꯁꯤ ꯊꯣꯛꯍꯟꯅꯤꯡꯗꯕ ꯊꯧꯗꯣꯛ ꯊꯣꯛꯄꯁꯦ ꯌꯥꯝꯅ ꯁꯦꯡꯅ ꯍꯥꯏꯔꯒ ꯃꯅꯤꯄꯨꯔ ꯃꯆꯥꯅꯦ ꯍꯥꯏꯕꯗ ꯌꯥꯝ ꯏꯀꯥꯏꯅꯤꯡꯉꯥꯏꯅꯤ ꯃꯔꯝꯗꯤ ꯀꯔꯤꯒꯤꯅꯣ ꯍꯥꯏꯕ ꯀꯥꯟꯗ ꯑꯩꯈꯣꯏꯅ ꯀꯥꯡꯄꯣꯛꯄꯤ ꯐꯥꯎꯕ ꯂꯥꯟꯕ ꯉꯝꯗꯕ ꯁꯦꯛꯃꯥꯏꯗꯒꯤꯅ ꯃꯩꯇꯩꯁꯤꯡꯅ ꯂꯥꯟꯕ ꯉꯝꯗꯕ ꯑꯃꯁꯨꯡ ꯁꯣꯝꯗꯅ ꯄꯂꯦꯜꯗꯒꯤ ꯁꯣꯝꯗꯅ ꯀꯩꯊꯦꯜꯃꯥꯟꯕꯤꯗꯒꯤ ꯍꯦꯟꯅ ꯂꯤꯇꯥꯟ ꯐꯥꯎꯕ ꯂꯥꯟꯕ ꯉꯝꯗꯕ ꯃꯇꯝꯁꯤꯗ ꯃꯣꯏꯉꯣꯟꯗ ꯑꯅꯥ ꯑꯌꯦꯛ ꯂꯩꯕ ꯈꯨꯗꯤꯡꯒꯤ ꯏꯝꯐꯥꯜꯗ ꯂꯥꯛꯍꯜꯂꯒ ꯑꯦꯌꯔꯄꯣꯔꯠ ꯆꯠꯄꯒꯤꯁꯨ ꯏꯝꯐꯥꯜꯗ ꯑꯗꯨꯝ ꯃꯣꯏꯉꯣꯟꯗ ꯄꯨꯔꯥ VIP ꯇ꯭ꯔꯤꯠꯃꯦꯟ ꯇꯧꯕꯤꯔꯒ ꯁꯨꯃꯥꯏꯅ ꯇꯧꯕꯁꯤꯗꯤ ꯍꯥꯏꯔꯤꯕ ꯀꯨꯀꯤꯁꯤꯡꯕꯨ ꯌꯥꯝꯅ ꯅꯨꯡꯁꯤꯅ ꯇꯧꯕꯁꯤꯗꯤ ꯑꯩꯈꯣꯏ ꯌꯥꯝ ꯄꯦꯟꯖꯗꯦ ꯁꯔꯀꯥꯔ ꯑꯁꯦ ꯑꯩꯈꯣꯏ ꯌꯦꯜꯍꯧꯃꯤꯕꯨ ꯀꯟꯒꯦꯅ ꯂꯩꯕ ꯁꯔꯀꯥꯔꯔ ꯅꯠꯇ꯭ꯔꯒꯅ ꯀꯨꯀꯤ ꯀꯟꯒꯦ ꯍꯥꯏꯕ ꯁꯔꯀꯥꯔꯔ ꯍꯥꯏꯕꯁꯤ ꯃꯣꯏꯅ ꯃꯌꯦꯛ ꯆꯨꯝꯅ ꯑꯩꯈꯣꯏꯕꯨ ꯇꯥꯛꯄꯤꯒꯗꯧꯕꯅꯦ ꯍꯟꯖꯟ ꯍꯟꯖꯟꯅ ꯑꯦꯖꯤꯇꯦꯁꯟ ꯇꯧꯕ ꯍꯟꯖꯟ ꯍꯟꯖꯟꯅ ꯑꯩꯈꯣꯏꯅ ꯃꯣꯞ ꯇꯧꯕꯁꯦ ꯑꯩꯈꯣꯏꯁꯨ ꯌꯥꯝ ꯏꯀꯥꯏ ꯄꯥꯝꯗꯦ ꯑꯗꯨꯕꯨ ꯃꯣꯏꯅ ꯇꯧꯍꯟꯕꯅꯤ ꯍꯥꯏꯅ ꯍꯥꯏꯖꯅꯤꯡꯉꯤ ꯌꯥꯔꯒꯗꯤ ꯉꯁꯤ ꯀꯨꯀꯤꯁꯤꯡꯅꯁꯨ ꯄꯔꯥ ꯑꯃ ꯈꯪꯕ ꯑꯣꯏꯁꯅꯨ ꯌꯥꯗ꯭ꯔꯦ ꯍꯥꯏꯔꯗꯤ ꯃꯣꯏꯒꯤ ꯀꯥꯡꯄꯣꯛꯄꯤꯗꯨꯗ ꯑꯗꯨꯝ ꯂꯥꯌꯦꯡꯕꯤꯔꯣ ꯑꯩꯈꯣꯏ ꯏꯝꯐꯥꯜ ꯃꯅꯨꯡꯁꯤꯗ ꯂꯥꯛꯑ ꯂꯥꯌꯦꯡꯕꯤꯒꯅꯨ ꯍꯥꯏꯕꯁꯤ ꯃꯣꯏꯉꯣꯟꯗ ꯑꯩꯈꯣꯏ ꯍꯥꯏꯖꯅꯤꯡꯉꯤ